ꯃꯌꯥꯏ ꯂꯝꯕꯤꯁꯦ ꯀꯨꯏꯅ ꯁꯨꯝ ꯁꯦꯝꯕꯤꯗꯅ ꯌꯥꯝ ꯂꯥꯏꯊꯣꯛꯅ ꯑꯗꯒꯤ ꯁꯔꯀꯥꯔꯅ ꯑꯩꯈꯣꯏ ꯁꯨꯛ ꯀꯨꯏꯕꯁꯦ ꯃꯇꯝꯁꯦ ꯌꯥꯝ ꯀꯨꯏꯔꯦ ꯑꯩꯈꯣꯏꯅ ꯈꯪꯉꯛꯏꯁꯤꯁꯨ ꯑꯩꯈꯣꯏꯅ ꯆꯍꯤ 10ꯒꯤ ꯃꯃꯥꯡꯗ ꯂꯝꯕꯤ ꯁꯦꯝꯈꯤꯕꯅꯤ ꯑꯗꯨꯒꯤ ꯃꯇꯨꯡꯗ ꯂꯝꯕꯤꯁꯦ ꯑꯃꯨꯛꯐꯥꯎ ꯁꯦꯝꯃꯛꯄ ꯂꯩꯇ꯭ꯔꯤ ꯍꯧꯖꯤꯛꯐꯥꯎ ꯑꯁꯤꯒꯤ ꯃꯌꯥꯝꯁꯦ ꯄꯦꯟꯗꯗꯅ ꯍꯧꯖꯤꯛ ꯃꯌꯥꯏ ꯂꯝꯕꯤꯁꯦ ꯄꯣꯠ ꯍꯣꯜ ꯑꯀꯥꯏꯕ ꯃꯌꯥꯝꯁꯤꯅ ꯂꯝꯕꯤꯁꯦ ꯆꯠꯄ ꯌꯥꯗꯕꯒꯤ ꯐꯤꯕꯝꯁꯦ ꯑꯩꯈꯣꯏ ꯀꯨꯏꯔꯦ ꯑꯩꯈꯣꯏꯅ ꯃꯥꯌꯣꯛꯅꯔꯛꯏꯁꯦ ꯑꯗꯨꯅ ꯃꯌꯥꯝ ꯊꯣꯛꯂꯛꯑꯒ ꯉꯔꯥꯡꯗꯒꯤ ꯍꯧꯔꯕꯅꯤ ꯃꯌꯥꯏ ꯂꯝꯕꯤ ꯑꯄꯨꯟꯕ ꯊꯤꯡꯕꯒꯤ ꯍꯧꯖꯤꯛ ꯃꯌꯥꯏ ꯂꯝꯕꯤꯗ ꯊꯕꯛ ꯏꯟꯈꯥꯡ ꯂꯥꯛꯄꯤꯒꯗꯧꯕ ꯏꯃꯔꯖꯦꯟꯁꯤ ꯂꯥꯛꯄꯤꯕ ꯂꯩꯔꯒꯗꯤ ꯍꯟꯕꯤꯔꯒ ꯑꯇꯣꯞꯄ ꯑꯜꯇꯔꯅꯦꯠ ꯋꯦ ꯑꯃꯗ ꯑꯇꯣꯞꯄ ꯑꯩꯈꯣꯏꯒꯤ ꯂꯝꯕꯤꯗ ꯆꯠꯄꯤꯅꯕ ꯑꯩꯈꯣꯏ ꯅꯤꯡꯁꯤꯡꯖꯔꯤ ꯍꯣꯔꯦꯟ ꯂꯥꯛꯑꯀꯥꯟꯗ ꯁꯤꯗ ꯅꯨꯡꯉꯥꯏꯇꯕ ꯈꯣꯠꯄ ꯇꯧꯕꯗꯣ ꯃꯗꯨꯁꯨ ꯅꯨꯡꯉꯥꯏꯇꯦ ꯂꯝꯕꯤꯁꯦ ꯑꯩꯈꯣꯏꯗꯤ ꯃꯌꯥꯝꯗ ꯁꯤꯡꯅꯔꯒ ꯇꯧꯖꯕ ꯕꯟ ꯅꯠꯇꯦ ꯂꯝꯕꯤꯁꯦ ꯁꯦꯝꯕꯤꯗꯕꯗꯒꯤ ꯑꯩꯈꯣꯏꯒꯤ ꯈꯣꯜꯂꯥꯎ ꯍꯥꯏꯇꯥꯔꯦꯅꯦ ꯃꯤꯌꯥꯝꯒꯤ ꯄꯦꯟꯗꯕꯁꯦ ꯅꯨꯡꯉꯥꯏꯇꯕꯁꯦ ꯁꯤ ꯁꯔꯀꯥꯔꯒꯤ ꯅꯥꯀꯣꯡ ꯌꯧꯅꯕꯒꯤ ꯎꯄꯥꯏꯁꯦ ꯁꯤꯈꯛ ꯑꯣꯏꯕꯅꯤꯅ ꯃꯌꯥꯝꯁꯦ ꯕꯟ ꯇꯧꯕꯗ ꯂꯝꯕꯤ ꯊꯤꯡꯕꯗ ꯇꯥꯏ ꯑꯗꯨꯅ ꯑꯩꯈꯣꯏ ꯃꯌꯥꯏ ꯂꯝꯕꯤꯒꯤ ꯑꯣꯏꯅ ꯍꯧꯖꯤꯛ ꯃꯐꯝ 10 ꯍꯦꯟꯅ ꯕꯟꯁꯦ ꯇꯧꯔꯤ ꯑꯗꯨꯅ ꯃꯌꯥꯏ ꯂꯝꯕꯤꯗ ꯂꯥꯛꯄꯤꯒꯗꯧꯕ ꯁꯤ ꯃꯌꯥꯡ ꯏꯝꯐꯥꯜꯁꯨ ꯌꯥꯎꯔꯝꯒꯅꯦꯅ ꯈꯜꯂꯦ ꯍꯦꯛ ꯑꯩꯈꯣꯏ ꯍꯧꯖꯤꯛ ꯂꯩꯔꯤꯁꯤ ꯌꯨꯅꯥꯝ ꯍꯨꯏꯗ꯭ꯔꯣꯝ ꯃꯈꯥ ꯂꯩꯀꯥꯏ ꯃꯌꯥꯏ ꯂꯝꯕꯤ ꯀꯣꯂꯦꯖ ꯑꯣꯄꯣꯖꯤꯠꯇꯅꯤ ꯒꯥꯔꯤ ꯑꯃꯗ ꯆꯠꯍꯟꯗ꯭ꯔꯦ ꯑꯦꯛꯁꯦꯞ ꯑꯩꯈꯣꯏꯒꯤ ꯑꯅꯥꯕꯒꯤ ꯌꯥꯝꯅ ꯃꯦꯗꯤꯀꯦꯜ ꯏꯃꯔꯖꯦꯟꯁꯤ ꯂꯩꯕ ꯅꯠꯇꯅ ꯆꯦꯛꯑꯞꯀꯤꯐꯥꯎ ꯆꯠꯍꯟꯗ꯭ꯔꯕꯅꯤ ꯑꯗꯨ ꯃꯌꯥꯝ ꯑꯩꯈꯣꯏ ꯏꯁꯥꯗ ꯃꯩꯇꯩꯗ ꯑꯣꯟꯁꯤꯟꯕ ꯅꯠꯇꯦꯀꯣ ꯂꯝꯕꯤꯁꯦ ꯃꯌꯥꯏ ꯂꯝꯕꯤꯗ ꯇꯣꯏꯅ ꯆꯠꯄꯤꯕ ꯏꯆꯤꯟ ꯏꯅꯥꯎꯁꯤꯅ ꯑꯗꯨꯝ ꯈꯪꯕꯤꯔꯝꯃꯅꯤ ꯃꯌꯥꯏ ꯂꯝꯕꯤꯒꯤ ꯍꯧꯖꯤꯛ ꯂꯩꯔꯤꯕ ꯐꯤꯕꯝꯁꯦ ꯃꯃꯥꯡꯗ ꯀꯌꯥꯔꯛ ꯍꯟꯅ ꯊꯥꯖꯕ ꯄꯤꯔꯛꯑꯀꯥꯟꯗ ꯑꯩꯈꯣই ꯇꯧꯕꯤꯔꯛꯈꯤꯗ꯭ꯔꯕꯅꯦꯕꯀꯣ ꯑꯩꯈꯣই ꯆꯍꯤ 32-33 ꯁꯨꯔꯦ ꯂꯝꯕꯤꯁꯦ ꯑꯃꯨꯛꯇ ꯑꯩꯈꯣꯏ ꯃꯤꯒꯤ ꯂꯝꯕꯤ ꯆꯠꯂꯨꯔꯒ ꯑꯩꯈꯣꯏꯒꯤ ꯑꯣꯏꯔꯤꯕ ꯐꯤꯕꯝꯁꯦ ꯎꯕꯗ ꯌꯥꯝ ꯄꯦꯟꯖꯗꯦ ꯃꯌꯥꯏ ꯂꯝꯕꯤꯗ ꯍꯧꯖꯤꯛ ꯂꯩꯔꯤꯁꯦ MLAꯒꯤ ꯄꯥꯔꯒꯗꯤ ꯀꯩꯁꯥꯝꯊꯣꯡꯗꯒꯤ ꯍꯧꯔꯒ ꯍꯤꯌꯥꯡꯂꯝꯕꯧꯗ MLA 5ꯅꯦ ꯑꯩꯈꯣꯏꯒꯤ ꯂꯩꯕꯁꯦ ꯃꯌꯥꯏ ꯂꯝꯕꯤꯗ MLA 5ꯗꯨꯅ ꯄꯨꯟꯁꯤꯜꯂꯒ ꯁꯔꯀꯥꯔꯒꯤ ꯑꯣꯏꯕ ꯑꯩꯈꯣꯏꯒꯤ ꯇꯣꯉꯥꯟꯅ ꯅꯦꯁꯅꯦꯜ ꯍꯥꯏꯋꯦꯒꯤ ꯑꯗꯨ ꯄ꯭ꯔꯣꯖꯦꯛ ꯇꯧꯗ꯭ꯔꯤꯉꯩꯗ ꯍꯥꯏꯇꯥꯔꯦ ꯍꯧꯖꯤꯛ ꯂꯩꯔꯤꯕ ꯂꯝꯕꯤꯁꯦ ꯈꯤꯇꯪ ꯁꯦꯝꯖꯤꯟꯕꯤꯕꯗ ꯃꯌꯥꯝꯁꯦ ꯁꯥꯎꯔꯣꯏꯗꯕꯅꯤ ꯑꯗꯨꯕꯨ ꯍꯧꯖꯤꯛ ꯍꯦꯟꯅ ꯐꯠꯇꯕ ꯍꯦꯟꯖꯜꯂꯛꯄꯅꯤꯅ ꯂꯝꯕꯤꯁꯦ ꯑꯩꯈꯣꯏ ꯑꯣꯡꯂꯤ ꯋꯦꯁꯦ ꯁꯤ ꯅꯠꯇꯅ ꯁꯔꯀꯥꯔꯒꯤ ꯅꯥꯀꯣꯡ ꯌꯧꯅꯕꯁꯦ ꯂꯩꯇꯕꯗꯒꯤ ꯃꯌꯥꯝꯁꯦ ꯍꯧꯖꯤꯛ ꯁꯥꯎꯅꯕꯗꯩ ꯊꯣꯛꯅꯔꯛꯑꯦ ꯀꯅꯥꯝ ꯍꯧꯅꯔꯨꯕ ꯅꯠꯇꯦꯁꯦ ꯂꯝꯕꯤꯁꯦ ꯊꯤꯡꯉꯁꯤ ꯑꯁꯨꯛ ꯌꯥꯝꯅ ꯐꯠꯇ꯭ꯔꯕ ꯂꯝꯕꯤꯁꯦ ꯁꯦꯝꯕꯤꯗ꯭ꯔꯒꯗꯤ ꯍꯥꯏꯗꯅ ꯃꯌꯥꯝꯒꯤ ꯄꯦꯟꯗꯕꯗꯨꯅꯤ ꯁꯤꯗ ꯐꯣꯡꯗꯣꯛꯅꯔꯤꯁꯦ ꯑꯗꯣ ꯃꯌꯥꯏ ꯂꯝꯕꯤ ꯂꯥꯛꯄꯤꯒꯦ ꯍꯥꯏꯔꯒꯗꯤ ꯑꯣꯡꯂꯤ ꯑꯦꯛꯖꯥꯝ ꯊꯥꯕ ꯑꯉꯥꯡ ꯑꯗꯨꯒ ꯑꯩꯈꯣꯏ ꯃꯦꯗꯤꯀꯦꯜꯒꯤ ꯏꯃꯔꯖꯦꯟꯁꯤ ꯅꯠꯇꯅ ꯑꯇꯣꯞꯄ ꯑꯩꯈꯣꯏ ꯊꯥꯖꯗ꯭ꯔꯦ ꯑꯗꯣ ꯂꯥꯛꯏꯕ ꯏꯆꯤꯟ ꯏꯅꯥꯎꯁꯤꯡ ꯃꯌꯥꯏ ꯂꯝꯕꯤꯗ ꯑꯊꯨꯕꯒꯤ ꯂꯥꯛꯄꯤꯕ ꯂꯩꯔꯒꯗꯤ ꯑꯇꯣꯞꯄ ꯂꯝꯕꯤꯗ ꯆꯠꯄꯤꯅꯕ ꯑꯩꯈꯣꯏ ꯅꯣꯜꯂꯨꯛꯆꯔꯤ ꯃꯐꯝ 10 ꯍꯦꯟꯅ ꯇꯧꯔꯦꯀꯣ ꯋꯥꯡꯒꯣꯏ ꯁꯥꯃꯨꯔꯧ ꯌꯨꯝꯅꯥꯝ ꯍꯨꯏꯗ꯭ꯔꯣꯝ ꯃꯌꯥꯡ ꯏꯝꯐꯥꯜ ꯑꯗꯒꯤ ꯑꯩꯈꯣꯏ ꯁꯤ ꯂꯪꯊꯕꯥꯜ ꯍꯤꯌꯥꯡꯊꯥꯡ ꯂꯣꯏ ꯁꯨꯔꯕꯅꯤꯀꯣ ꯑꯗꯨꯅ ꯃꯐꯝ ꯑꯃꯗꯒꯤ ꯅꯥꯟꯊꯣꯔꯛꯑꯒꯁꯨ ꯑꯃꯗ ꯑꯗꯨꯝ ꯐꯥꯔꯅꯤ ꯑꯗꯨꯅ ꯃꯌꯥꯝꯒꯤ ꯈꯨꯗꯣꯡꯆꯥꯗꯕꯗꯣ ꯊꯣꯛꯇꯅꯕ ꯍꯥꯏꯇꯥꯔꯦ ꯑꯇꯣꯞꯄ ꯂꯝꯕꯤꯗ ꯌꯦꯡꯕꯤꯔꯣ ꯃꯌꯥꯝ